ꯑꯗꯨꯒ ꯃꯤ ꯀꯩ ꯈꯪꯗꯕ ꯁꯤꯖ ꯈꯔ ꯈꯪꯉꯕ ꯑꯩ ꯅꯠꯇ꯭ꯔꯗꯤ ꯅꯪ ꯅꯨꯡꯁꯤꯅꯅꯕ ꯅꯨꯄꯥ ꯑꯝꯇ ꯂꯩꯖꯗ꯭ꯔꯕꯣ ꯍꯥ ꯇꯧꯉꯝꯕꯤ ꯑꯩꯒꯤ ꯃꯥꯡꯗ ꯅꯪꯒꯤ ꯅꯁꯛꯇꯣ ꯑꯃꯨꯛ ꯍꯟꯅ ꯎꯠꯂꯛꯀꯅꯨ ꯅꯪꯗꯤ ꯑꯩꯒꯤ ꯃꯤꯅꯥꯏ ꯑꯐꯕ ꯑꯣꯏꯅꯤꯡꯗꯦ ꯈꯪꯉꯕ ꯁꯤꯗꯒꯤ ꯑꯃꯨꯛ ꯍꯟꯅ ꯃꯈꯥ ꯇꯥꯔꯗꯤ ꯅꯪ ꯀꯌꯥ ꯑꯐꯕ ꯑꯣꯏꯔꯣꯏ ꯍꯥꯏꯁꯤꯅꯤ Sorry. Phana hotnarasu oiroi ibema. Kanade. Atokpa miengo namaido pandro. Napunsidasu salaise. Nangi oiba fangaro khangedana. Salam. Masi kya faroidorido? Nang naigidamakta lepiradi nangidamakta lengdan leiduni. Ai hosgar nupasing jam kize. Ima. Oi, siningabo. Masi khabai kangudi soi sini sei khuta. Asi khaboi kangburo. Mane. Noida siro hai. Ram soke. Hospital में पूछे. चे. ram soke. सिक hospital तू दब तक चे. चलो चलो पूछे चलो. ना करा तुरो चलो. ꯍꯤꯗꯥꯛꯇꯤ ꯂꯩꯇ꯭ꯔꯣ ꯏꯃꯥ ꯆꯥꯎ ꯍꯥꯏꯌꯨꯗꯅ Hey, kaino? Hey, nangi di na tu na tro. ꯑꯁ Chalo, nang hai su chalo. Nang hai su chalo. Nang loi khang pham thok tra ba. Hey, wakhan ta sana da ba tong ko. Isu ga do. Uba phang dana si hi bana han ta re bai khoi se. ꯑꯁ ꯑꯗꯨꯕꯨ ꯑꯗꯨꯝ ꯀꯧꯒꯦꯀꯣ ꯑꯗꯨꯔꯣ ꯅꯪꯅ ꯍꯥꯏꯒꯦ ꯍꯥꯏꯗꯣ ꯅꯠꯇꯤꯌꯦ ꯍꯥꯏꯔꯣ ꯑꯗꯨꯗꯤ ꯚꯦ ꯑꯩꯅ ꯍꯥꯏꯗꯣꯏ ꯋꯥꯁꯦ ꯅꯪ ꯌꯥꯕꯤꯌꯨꯀꯣ ꯐꯖꯅ ꯃꯨꯟꯅ ꯈꯜꯂꯒ ꯄꯥꯎꯈꯨꯝꯁꯨ ꯄꯤꯕꯤꯌꯨ ꯑꯩ ꯅꯪꯕꯨ ꯅꯨꯡꯁꯤ ꯑꯍꯥꯟꯕ ꯅꯪꯕꯨ ꯎꯈꯤꯕ ꯅꯨꯃꯤꯠꯇꯨꯗꯒꯤ ꯑꯩ ꯉꯁꯤ ꯐꯥꯎꯕ ꯅꯪꯕꯨ ꯅꯨꯡꯁꯤꯗꯨꯅ ꯂꯥꯛꯈꯤꯕꯅꯤ ꯑꯩꯒꯤ ꯅꯨꯡꯁꯤꯕꯁꯦ ꯅꯪꯅ ꯈꯪꯕꯤꯌꯨꯀꯣ ꯑꯩ ꯅꯪꯕꯨ ꯊꯃꯣꯏ ꯁꯦꯡꯅ ꯅꯨꯡꯁꯤ ꯊꯦꯡꯛ ꯌꯨ ꯑꯩꯕꯨ ꯅꯨꯡꯁꯤ ꯍꯥꯏꯕꯤꯕꯒꯤꯗꯃꯛ ꯅꯪꯒꯤ ꯅꯨꯡꯁꯤꯕ ꯑꯩꯅ ꯔꯦꯁꯄꯦꯛ ꯇꯧꯏ ꯑꯩꯕꯨ ꯅꯨꯡꯁꯤꯕꯤꯕꯒꯤꯗꯃꯛꯇꯗꯤ ꯅꯪꯕꯨ ꯑꯩꯅ ꯌꯥꯝ ꯊꯥꯒꯠꯂꯤ ꯑꯗꯨꯕꯨ ꯑꯩꯕꯨ ꯋꯥꯔꯧꯅꯨ ꯑꯩ ꯅꯪꯒꯤ ꯅꯨꯡꯁꯤꯕꯗꯤ ꯌꯥꯕ ꯉꯝꯃꯣꯏ ꯍꯣꯏ ꯈꯔ ꯂꯩꯔꯃꯁꯤ ꯀꯣ ꯃꯥꯁꯦ ꯑꯩꯒꯤ ꯅꯨꯄꯤꯅꯤ ꯑꯗꯨꯅ ꯑꯩꯅ ꯃꯉꯣꯟꯗ ꯇꯧꯅꯤꯡꯕꯅ ꯇꯧꯒꯅꯤ ꯈꯨꯁꯤꯅꯤ ꯀꯔꯤꯕ ꯊꯃꯣꯏ ꯁꯦꯡꯕ ꯏꯃꯥꯟꯅꯕ ꯑꯣꯏꯕꯒꯤ ꯇꯤꯟꯅꯕꯅꯤ ꯀꯥꯏꯅ ꯑꯣ ꯊꯃꯣꯏ ꯀꯌꯥꯝ ꯁꯦꯡꯉꯗꯅ ꯊꯃꯣꯏ ꯁꯦꯡꯉꯤ ꯁꯦꯡꯗꯦꯁꯤ ꯃꯥꯅ ꯌꯥꯝ ꯈꯪꯕꯗꯣ ꯃꯉꯥꯏꯔꯦꯅꯦ ꯍꯣꯏ ꯊꯛꯀꯅꯨ ꯑꯩꯅ ꯁꯦꯝꯕ ꯀꯣꯐꯤꯅꯤ